ꯊꯃꯣꯏꯕꯨ ꯑꯅꯤ ꯁꯨꯕ꯭ꯔꯥ? ꯄꯤꯅꯤꯡꯕ ꯃꯤꯗ ꯄꯤꯅꯤꯡꯕ ꯃꯤꯀꯨꯞꯇ ꯍꯦꯛꯇ ꯄꯤꯕ ꯌꯥꯕ꯭ꯔꯥ? ꯍꯪꯂꯤ ꯋꯥꯍꯪ꯫ ꯂꯦꯡꯗꯅ ꯊꯃꯣꯏ ꯑꯃꯗ ꯀꯅꯥꯒꯨꯝꯕ ꯑꯃ ꯅꯠꯇꯅ ꯑꯇꯣꯞꯄ ꯀꯅꯥꯒꯤꯁꯨ ꯃꯤꯍꯨꯟ ꯍꯨꯜꯂꯕꯗꯤ ꯍꯥꯏꯒꯗꯧꯔꯤꯕ꯭ꯔꯥ ꯃꯥꯗꯨꯕꯨ ꯑꯁꯦꯡꯕ ꯅꯨꯡꯁꯤꯕꯅꯤ, ꯅꯠꯇ꯭ꯔꯒꯅ ꯑꯁꯦꯝꯕ ꯅꯨꯡꯁꯤꯕ? ꯂꯩꯆꯤꯜ ꯐꯠ ꯑꯣꯟꯊꯣꯔꯛꯏ, ꯉꯥꯟꯕ ꯃꯅꯤꯡꯗ ꯂꯦꯞꯂꯒ ꯂꯩꯔꯝꯕꯗꯨ ꯎꯕꯗ ꯉꯛꯅ, "ꯅꯪ ꯁ꯭ꯋꯥꯏꯗꯩꯔꯥ?" ꯉꯥꯟꯕꯅ, "ꯌꯦꯁ, ꯃꯆꯥ꯫" ꯂꯩꯆꯤꯜ ꯁꯨꯛꯑꯒ, "ꯅꯪꯒꯤꯁꯦ ꯃꯤ ꯌꯥꯝ ꯎꯁꯤꯠꯇꯕ ꯃꯥꯜꯂꯤ, ꯃꯆꯥ ꯀꯥꯏꯅ꯫ ꯑꯩꯕꯨ ꯀꯌꯥꯝ ꯄꯤꯛꯑꯒꯦ?" ꯉꯥꯟꯕ ꯇꯞꯅ ꯅꯣꯛꯏ꯫ "ꯉꯥꯏꯈꯣꯁꯦ ꯑꯝꯇ, ꯅꯨꯃꯤꯠ 5ꯅꯤꯒꯤ ꯅꯪ ꯑꯩꯒꯤ ꯅꯨꯄꯤ ꯁꯥꯕꯗ ꯍꯧꯔꯁꯦꯃꯦ꯫" "ꯀꯩꯅꯣ ꯍꯥꯏꯁꯦ? ꯑꯩ ꯒ꯭ꯌꯥꯟ ꯇꯥꯗ꯭ꯔꯦ꯫ ꯅꯪꯒꯤ ꯅꯨꯄꯤ ꯁꯥꯕ ꯀꯥꯏꯅ, ꯆꯠꯂꯣ ꯑꯥꯗ!" ꯉꯥꯟꯕ ꯅꯣꯛꯑꯒ, "ꯀꯥꯎꯔꯕꯣ ꯑꯩꯈꯣꯏꯅꯤ ꯍꯥꯏꯅꯈꯤꯕꯗꯣ ꯉꯔꯥꯡ?" ꯂꯩꯆꯤꯜ ꯋꯥꯈꯜ ꯉꯥꯏꯍꯥꯛ ꯇꯧꯔꯒ, "ꯀꯥꯎꯔꯦ꯫ ꯑꯗꯨꯒꯅꯦ, ꯑꯩ ꯑꯗꯨꯒꯨꯝꯕ ꯉꯥꯏꯍꯥꯛ ꯉꯥꯏꯍꯥꯛꯀꯤ ꯌꯥꯕ ꯃꯤ ꯅꯠꯇꯦ, ꯈꯪꯉꯕ?" ꯉꯥꯟꯕ ꯇꯞꯅ ꯍꯥꯏꯔꯛꯏ, "ꯅꯨꯃꯤꯠ 5ꯅꯤꯒꯤ ꯅꯠꯇ꯭ꯔꯁꯨ ꯄꯨꯟꯁꯤ ꯆꯨꯞꯄ ꯌꯥꯏꯗ꯫" ꯂꯩꯆꯤꯜ ꯃꯃꯤꯠ ꯂꯥꯎꯊꯣꯔꯛꯏ꯫ "ꯀꯩꯅꯣ ꯅꯪ?" ꯍꯥꯏꯕ ꯂꯣꯏꯗ꯭ꯔꯤꯉꯩ ꯀꯗꯣꯝꯗꯩꯅꯣ ꯉꯥꯟꯊꯣꯏ ꯂꯩꯆꯤꯜꯒꯤ ꯂꯨꯈꯝꯒꯤ ꯁꯝꯗꯣ ꯇꯥꯞ ꯂꯥꯛꯈꯤ, ꯑꯗꯨꯒ, "ꯁꯥꯂꯥ, ꯉꯁꯥꯏ ꯃꯈꯩ ꯑꯩꯕꯨ ꯀꯣꯏꯊꯤ ꯊꯤꯍꯟꯕ ꯅꯣꯏ ꯅꯄꯥꯗ ꯆꯠꯂꯤꯔꯕ? ꯍꯦꯂꯝꯄ꯭ꯔꯥꯏ!" ꯃꯤ ꯂꯩꯒ ꯈꯪꯗꯈꯩ ꯆꯤꯟꯗꯣ ꯑꯔꯩꯒꯤ ꯊꯤꯗꯔꯛꯏ꯫ "ꯂꯋꯥꯏ ꯃꯆꯥ, ꯊꯨꯃꯥꯏ ꯊꯥ! ꯅꯪ ꯑꯩꯕꯨ ꯅꯨꯡꯁꯥ ꯃꯔꯛꯁꯤꯗ ꯀꯣꯏꯊꯤ ꯊꯤꯍꯟꯕ ꯅꯠꯇ꯭ꯔꯕ? ꯂꯥꯎ ꯅꯪ!" ꯍꯥꯏꯔꯒ ꯃꯁꯝꯗꯣ ꯊꯥꯗꯣꯛꯇ ꯆꯤꯡꯂꯒ ꯄꯨꯈ꯭ꯔꯦ꯫ ꯂꯩꯆꯤꯜꯁꯨ ꯍꯧꯔꯛꯏ꯫ "ꯅꯥꯏꯌꯦ ꯆꯦ, ꯊꯥꯗꯣꯛꯑꯣ ꯍꯥꯏꯕꯅꯦ꯫ ꯊꯥꯗꯣꯛꯑꯣ, ꯁꯣꯅꯣ ꯆꯨꯕꯤ꯫ ꯅꯥꯄꯤꯗ ꯀꯨꯟꯕ ꯈꯔꯨ ꯃꯥꯟꯕꯤ꯫ ꯕꯦꯀꯔꯤ ꯑꯆꯥꯄꯣꯠꯇ ꯀꯣꯐꯥꯏ ꯀꯥꯕꯤ ꯃꯥꯟꯕꯤ꯫" ꯉꯥꯟꯕ ꯃꯈꯨꯠ ꯑꯅꯤꯗꯣ ꯄꯣꯀꯦꯠꯇ ꯍꯨꯝꯖꯤꯜꯂꯒ ꯅꯣꯛꯃꯤ ꯅꯣꯛꯃꯤ ꯌꯦꯡꯗꯨꯅ ꯂꯩꯍꯧꯏ꯫ ꯀꯔꯤꯒꯤꯅꯣ ꯈꯪꯗꯦ, ꯅꯨꯄꯥꯁꯤꯡꯗꯨꯕꯨ ꯁꯨꯝꯕ ꯉꯝꯕ꯭ꯔꯥ? ꯀꯔꯤ ꯁꯨꯝꯍꯠ ꯌꯥꯏꯕꯨ ꯆꯦꯟꯕꯅꯣ? ꯃꯥꯏꯊꯣꯡꯗ ꯆꯃꯣꯠꯅꯅ ꯂꯩꯔ ꯐꯥꯎꯕ, ꯃꯥꯏꯊꯣꯡꯗ ꯀꯔꯤꯒꯨꯝꯕ ꯑꯃꯠꯇ ꯌꯦꯛꯁꯤꯟꯗ꯭ꯔꯕ ꯐꯥꯎꯕ ꯑꯁꯨꯛ ꯐꯖꯕ꯫ ꯀꯔꯤꯒꯨꯝꯕ ꯅꯪꯅ ꯅꯥꯜꯂꯛꯂꯕꯗꯤ, ꯊꯣꯛꯀꯗꯧꯔꯤꯕ ꯅꯪꯒꯤ ꯍꯥꯛꯇꯛꯇ ꯂꯥꯟꯖꯥꯎ, ꯍꯦꯂꯦꯟꯒꯤ ꯍꯥꯛꯇꯛꯇ ꯇ꯭ꯔꯣꯏ ꯇꯨꯝꯕꯒꯨꯝꯅ ꯇꯨꯝꯒꯗꯧꯔꯤꯕ꯭ꯔꯥ? ꯂꯩꯆꯤꯜꯒꯤ ꯍꯥꯛꯇꯛꯇ ꯏꯝꯐꯥꯜ, ꯃꯅꯤꯄꯨꯔ꯫ ꯉꯥꯏꯍꯥꯛ ꯌꯦꯡꯂꯝꯂꯒ ꯃꯅꯨꯡꯗ ꯅꯨꯄꯥꯗꯣ ꯆꯪꯈ꯭ꯔꯦ꯫ ꯉꯥꯟꯊꯣꯏꯅ ꯆꯩ ꯆꯩꯗꯨꯅ ꯃꯌꯨꯝ ꯇꯝꯅ ꯂꯥꯛꯂꯦ ꯑꯦꯛꯇꯤꯚꯥꯗꯨꯗ꯫ ꯃꯌꯨꯝ ꯍꯦꯛ ꯌꯧꯕꯒ ꯂꯩꯆꯤꯜ ꯒꯥꯔꯤꯗꯨ ꯐꯖꯅ ꯐꯥꯎꯕ ꯈꯥꯝꯗ꯭ꯔꯦ꯫ ꯐꯟ ꯆꯣꯡꯊꯔꯒ ꯃꯅꯤꯡꯂꯣꯝꯗ ꯆꯦꯟꯈ꯭ꯔꯦ, ꯆꯩꯔꯅꯤ ꯈꯪꯕꯅ꯫ ꯉꯥꯟꯊꯣꯏ ꯁꯥꯎꯅ ꯃꯆꯤꯟꯗ ꯁꯣꯜꯍꯧꯋꯤ꯫ ꯏꯁ, ꯃꯥꯅ ꯈꯜꯂꯤꯕꯨ ꯑꯩꯈꯣꯏ ꯁꯨꯡꯊꯦꯡ ꯊꯦꯡꯅꯔꯣꯏꯗꯕꯁꯤꯅꯦꯕ꯫ ꯍꯣꯔꯦꯟ ꯅꯪ ꯆꯥꯛ ꯆꯥꯕꯗ ꯈꯪꯅꯤꯕ ꯅꯪ꯫" ꯄꯨꯡꯗꯨ ꯁꯨꯝ ꯊꯦꯡꯖꯤꯜꯂꯛꯄꯅ ꯆꯥꯛ ꯆꯥꯕꯒꯤ ꯃꯇꯝ ꯌꯧꯔꯛꯂꯦ꯫ ꯁꯣꯝꯗ ꯉꯥꯟꯕ ꯃꯀꯣꯛ ꯆꯤꯛꯑꯕꯅꯤ ꯉꯥꯡꯂꯤꯕ ꯃꯌꯥꯝꯗꯣ ꯂꯥꯡꯂꯦꯟꯅ ꯈꯔ ꯐꯒꯗ꯭ꯔꯥ ꯈꯟꯅ ꯍꯥꯏꯔꯛꯏ꯫ "ꯍꯌꯦꯡ ꯑꯩꯈꯣꯏꯒꯤ ꯂꯥꯏ ꯑꯃ ꯈꯣꯏꯔꯝꯒꯗꯕ ꯂꯩ, ꯑꯗꯨꯁꯨ ꯌꯥꯎꯔꯨꯁꯦ꯫" ꯍꯥꯏꯔꯒ ꯐꯨꯛ ꯍꯧꯒꯠꯂꯒ ꯆꯪꯅꯕ ꯇꯧꯕꯗ ꯊꯠꯇꯨꯅ ꯍꯥꯏꯔꯛꯏ꯫ "ꯑꯁꯦꯡꯕ? ꯑꯩ ꯌꯥꯎꯕ ꯌꯥꯕ꯭ꯔꯥ? ꯄꯨꯡ ꯀꯌꯥꯗꯅꯣ? ꯑꯁꯤꯒꯤ ꯂꯥꯏꯁꯪꯁꯤꯗ ꯅꯠꯇ꯭ꯔꯣ? ꯉꯥꯏꯈꯣ, ꯅꯣꯏ ꯄꯨꯂꯞ ꯈꯣꯏꯔꯝꯗꯣꯏꯔꯕ? ꯑꯁꯣꯝꯒꯤ ꯏꯃꯨꯡꯁꯨ ꯌꯥꯎꯅ?" ꯉꯥꯟꯕ ꯃꯀꯣꯛꯇꯣ ꯍꯦꯟꯅ ꯆꯤꯛꯂꯦ, ꯑꯃꯨꯛ ꯇꯞꯅ ꯐꯝꯊꯔꯛꯇꯨꯅ, "ꯎꯝ꯫" ꯇꯟꯖꯥ ꯆꯥꯅ ꯍꯦꯛ ꯆꯥꯛ ꯆꯥꯔꯁꯤ ꯀꯧꯔꯛꯄꯗꯨꯗ ꯁꯠ ꯍꯦꯛꯇ ꯆꯠꯈ꯭ꯔꯦ꯫ ꯂꯥꯡꯂꯦꯟꯁꯨ ꯋꯥ ꯉꯥꯡꯕ ꯂꯦꯞꯇꯦ, ꯃꯅꯤꯡꯗ ꯉꯥꯡ ꯉꯥꯡꯗꯨꯅ ꯏꯟꯅꯔꯦ꯫ ꯗꯥꯏꯅꯤꯡ ꯇꯦꯕꯜꯗꯨꯗ ꯄꯨꯂꯞ ꯐꯝꯂꯒ ꯂꯩꯔꯦ ꯃꯈꯣꯏ꯫ ꯔꯤꯅꯥꯅ ꯋꯥ ꯍꯧꯗꯣꯔꯛꯑꯦ꯫ "ꯍꯩꯃꯥ, ꯍꯌꯦꯡꯗꯣ ꯂꯥꯡꯂꯦꯟ, ꯑꯩꯈꯣꯏꯒꯤ ꯂꯥꯏ ꯈꯣꯏꯔꯝꯒꯗꯕ ꯂꯩꯌꯦ꯫ ꯑꯗꯣ ꯅꯪ ꯌꯥꯎꯅꯤꯡꯗ꯭ꯔꯣ?" ꯄ꯭ꯔꯤꯟꯁꯤꯂꯥꯅ ꯇꯞꯂꯞ ꯍꯥꯏꯔꯛꯏ꯫ "ꯀꯔꯤꯅꯣ ꯏꯃꯥ, ꯅꯪꯕꯨ ꯉꯥꯎꯔꯕꯣ? ꯑꯩꯈꯣꯏ ꯏꯃꯨꯡꯇꯒꯤ ꯃꯤꯒ ꯈꯣꯏꯔꯝꯒꯗꯕꯅꯦ ꯍꯥꯏꯕ ꯈꯪꯉꯤꯕ ꯅꯠꯇ꯭ꯔꯣ?" ꯔꯤꯅꯥꯁꯨ ꯇꯞꯂꯞꯅ ꯃꯆꯥꯅꯨꯄꯤꯇꯪ ꯇꯥꯅꯕ ꯃꯑꯣꯡꯗ, "ꯏꯃꯧ ꯑꯣꯏꯗꯣꯔꯤꯕꯅꯤ, ꯑꯩꯅ ꯈꯪꯉꯕ, ꯅꯪ ꯋꯥ ꯉꯥꯡꯉꯛꯀꯅꯨ꯫" ꯂꯥꯡꯂꯦꯟ ꯏꯀꯥꯏꯕ ꯈꯪꯗ, "ꯍꯣꯏ, ꯌꯥꯎꯒꯦ ꯏꯃꯥ꯫" ꯁꯣꯝꯗꯅ ꯉꯁꯤꯗꯒꯤ ꯂꯥꯡꯂꯤ ꯄꯣꯠ ꯆꯩꯗꯨ ꯍꯌꯦꯡ ꯃꯣꯏꯅ ꯐꯖꯗ ꯌꯥꯗꯦ ꯍꯥꯏꯕꯒꯤ ꯃꯑꯣꯡꯅꯤ꯫ ꯑꯇꯥꯡ ꯑꯇꯥꯡꯕ ꯄꯣꯠ ꯆꯩ ꯀꯌꯥ ꯂꯥꯡꯁꯤꯜꯂꯤ꯫ ꯄꯨꯖꯥꯅ, "ꯍꯥ, ꯋꯥꯏꯗ꯫ ꯍꯟꯗꯛꯇꯤꯅꯦ ꯃꯣꯏꯗꯒꯤꯗꯤ ꯑꯩꯈꯣꯏꯅ ꯍꯦꯜꯂꯅꯤꯁꯦ꯫ ꯍꯌꯦꯡ ꯄꯨꯂꯞꯅꯦ ꯀꯠꯃꯤꯟꯅꯅꯤ ꯈꯟꯕꯗ ꯑꯩꯗꯤꯅꯦ ꯍꯧꯖꯤꯛꯇꯒꯤ ꯀꯣꯛꯁꯦ ꯆꯤꯛꯄ ꯑꯗꯨꯝ ꯍꯧꯔꯦ ꯇꯧꯔꯤꯁꯦ꯫" ꯃꯤꯂꯤꯅ, "ꯏꯃꯥ, ꯙꯨꯞꯀꯗꯣ ꯑꯩꯈꯣꯏꯒꯤ ꯀꯝꯄꯦꯅꯤꯒꯤ ꯈ꯭ꯋꯥꯏꯗꯒꯤ ꯇꯥꯡꯕ ꯃꯅꯝ ꯅꯨꯡꯁꯤꯕꯗꯣ ꯊꯥꯁꯤꯀꯣ꯫ ꯃꯣꯏꯗꯒꯤꯗꯤ ꯑꯩꯈꯣꯏꯅ ꯍꯦꯟꯗꯕ ꯌꯥꯗꯕꯅꯤ꯫" "ꯍꯦꯟꯗꯣꯔꯤꯕꯅꯤ ꯀꯩꯅꯣ, ꯑꯩꯅꯤ ꯀꯩꯗꯧꯔꯒꯦ?" ꯂꯣꯌꯥ ꯐꯃꯨꯡꯗꯨꯗ ꯍꯤꯞꯂꯒ ꯂꯩꯆꯤꯜꯗ ꯀꯣꯜ ꯇꯧꯁꯤꯔꯥ ꯈꯜꯂꯒ ꯂꯩꯔꯤ꯫ "ꯑꯩꯕꯨ ꯇꯧꯁꯤꯔꯅꯦ? ꯑꯦ ꯑꯦꯔꯥ, ꯅꯨꯄꯥꯅꯕꯨ ꯍꯦꯛꯇ ꯇꯧꯒꯦꯗꯍꯦ꯫" ꯍꯥꯏꯔꯒ ꯀꯣꯜ ꯇꯧꯁꯤꯜꯂꯛꯏ꯫ ꯂꯩꯆꯤꯜꯁꯨ ꯄꯨꯈ꯭ꯔꯤ ꯃꯄꯥꯟꯗ ꯐꯝꯂꯒ ꯆꯥꯛ ꯂꯥꯝꯕꯗꯨ ꯈꯥꯡꯂꯒ ꯉꯁꯥꯏꯗꯒꯤ ꯂꯩꯔꯝꯕꯅꯤ꯫ ꯐꯣꯟ ꯂꯥꯛꯄꯗꯨꯗ ꯄꯥꯏꯈꯠꯂꯒ, "ꯍꯜꯂꯣ, ꯀꯅꯥꯅꯣ?" ꯂꯣꯌꯥ ꯇꯞꯂꯞꯅ, "ꯑꯩꯅ ꯍꯩꯀ꯭ꯔꯨ꯫" ꯂꯩꯆꯤꯜ ꯉꯛꯅ, "ꯀꯅꯥꯅꯣ ꯍꯩꯀ꯭ꯔꯨ ꯍꯥꯏꯗꯤ? ꯑꯩ ꯍꯩꯀ꯭ꯔꯨ ꯀꯧꯕ ꯑꯃꯠꯇꯒ ꯈꯪꯗꯦꯀꯣ, ꯑꯩ ꯊꯝꯃꯒꯦ꯫" ꯂꯣꯌꯥꯅ ꯌꯥꯝ ꯊꯨꯅ, "ꯍꯩ, ꯑꯩ ꯂꯣꯌꯥꯅꯤꯅꯦ, ꯉꯁꯥꯏꯒꯤꯗꯣ꯫" "ꯑꯣ꯫" ꯍꯥꯏ ꯍꯥꯏꯅ ꯍꯤꯛ ꯍꯤꯛ ꯀꯞꯂꯛꯂꯦ꯫ ꯂꯣꯌꯥ ꯄꯥꯈꯠꯅ, "ꯀꯩꯗꯧꯔꯒꯦ ꯅꯪꯕꯣ? ꯀꯞꯄꯤꯗꯨꯕꯣ?" "ꯑꯩ ꯃꯣꯏꯅ ꯆꯥꯛ ꯄꯤꯖꯗ꯭ꯔꯤꯕꯅꯤꯅꯦ꯫ ꯉꯔꯥꯡꯁꯨ ꯑꯆꯥꯄꯣꯠ ꯈꯤꯇꯪꯗꯣ ꯆꯥꯔꯒ ꯇꯨꯝꯕꯅꯤ꯫ ꯑꯩ ꯁꯤꯗꯣꯔꯕ ꯃꯥꯜꯂꯤ꯫ ꯄꯨꯛꯁꯦ ꯌꯥꯝ ꯅꯥꯔꯦ꯫" ꯂꯣꯌꯥ ꯌꯥꯝ ꯄꯥꯈꯠꯅ, "ꯅꯪ ꯊꯣꯡꯒꯥꯟꯗ ꯂꯩꯔꯝꯃꯣ, ꯑꯩ ꯂꯥꯛꯀꯦ꯫" "ꯅꯪꯅ ꯂꯥꯛꯄꯗ ꯑꯩ ꯁꯤꯔꯝꯃꯗꯤ ꯀꯃꯥꯏ ꯇꯧꯅꯤ? ꯑꯗꯨꯅ ꯁꯠ ꯁꯠ ꯂꯥꯛꯑꯣ꯫" "ꯑꯩ ꯂꯥꯛꯑꯦ, ꯑꯩ ꯂꯥꯛꯑꯦ꯫ ꯊꯝꯃꯦꯀꯣ꯫" ꯐꯣꯟꯗꯨ ꯍꯦꯛ ꯊꯝꯈꯤꯕꯒ ꯈꯤ ꯈꯤ ꯅꯣꯛꯏ ꯃꯊꯟꯇ, ꯑꯗꯨꯒ ꯑꯃꯨꯛ ꯃꯐꯤꯒ ꯑꯃꯠꯇ ꯂꯣꯏꯁꯤꯟꯗꯈꯩ ꯇꯨꯃꯤꯟꯅ ꯌꯦꯅꯈꯥꯂꯣꯝ ꯂꯩꯊꯣꯛꯈ꯭ꯔꯦ꯫ ꯍꯥꯏꯕꯒ ꯇꯧꯕꯒ ꯂꯣꯌꯥ ꯑꯁꯨꯝ ꯊꯧꯔꯛꯄꯗ ꯉꯔꯥꯡꯒꯤ ꯒꯨꯜꯃꯣꯍꯣꯔ ꯃꯈꯣꯡꯗꯣ ꯌꯧꯔꯦ꯫ ꯂꯩꯆꯤꯜꯁꯨ ꯂꯥꯞꯇꯛ ꯂꯥꯛꯄꯗꯨꯗ ꯃꯥꯅ ꯑꯣꯏꯅ ꯒꯥꯔꯤꯗꯣ ꯊꯧꯖꯤꯜꯂꯒ ꯈꯥꯝꯃꯤ꯫ ꯂꯩꯆꯤꯜ ꯂꯣꯌꯥꯗ ꯇꯞꯅ ꯌꯦꯡꯂꯛꯏ꯫ ꯂꯣꯌꯥꯁꯨ ꯅꯣꯛꯐꯦꯠ ꯇꯧꯔꯒ, "ꯂꯥꯛꯑꯣ, ꯂꯥꯛꯑꯣ, ꯀꯥꯈꯠꯂꯣ" ꯍꯥꯏꯔꯒ ꯃꯃꯥꯡꯒꯤ ꯊꯣꯡꯗꯣ ꯍꯥꯡꯗꯣꯔꯛꯏ꯫ ꯂꯩꯆꯤꯜꯁꯨ ꯇꯞꯅ ꯃꯃꯥꯡꯂꯣꯝꯗ ꯀꯥꯈꯠꯂꯛꯂꯒ ꯐꯝꯃꯤ꯫ ꯑꯁꯨꯝ ꯊꯧꯔꯛꯄꯅ ꯂꯩꯔꯝꯕ ꯐꯥꯁ ꯐꯨꯗ ꯑꯃꯗ ꯍꯦꯛꯇ ꯆꯪꯂꯦ꯫ ꯂꯩꯆꯤꯜ ꯆꯥꯛ ꯂꯥꯝꯈꯤ ꯍꯥꯏꯕꯗꯨꯗ, "ꯂꯥꯛꯑꯣ, ꯀꯨꯝꯊꯔꯛꯑꯣ꯫ ꯀꯩꯀꯩ ꯆꯥꯅꯤꯡꯉꯦꯗꯣ ꯍꯥꯏꯔꯨ ꯂꯥꯛꯑꯣ꯫" ꯂꯩꯆꯤꯜꯒ ꯃꯈꯣꯏꯅꯤ ꯆꯪꯁꯤꯟꯗꯨꯅ ꯐꯝꯂꯦ, ꯑꯗꯨꯒ ꯃꯦꯅ꯭ꯌꯨꯗꯨ ꯂꯩꯆꯤꯜꯗ ꯄꯤꯔꯛꯑꯒ, "ꯀꯩꯀꯩ ꯆꯥꯅꯤꯡꯉꯦ ꯈꯜꯂꯨ ꯁꯤꯗꯒꯤ꯫" ꯂꯩꯆꯤꯜ ꯃꯦꯅ꯭ꯌꯨꯗꯣ ꯇꯥꯞ ꯂꯧꯏ꯫ "ꯁꯤꯒꯤꯁꯦ ꯆꯥꯅꯤꯡꯉꯦ, ꯌꯦꯟꯒ ꯆꯥꯛꯀ ꯉꯧꯕꯗꯣ꯫" ꯂꯣꯌꯥ ꯈꯖꯤꯛ ꯅꯣꯛꯏ, ꯅꯨꯄꯤ ꯃꯍꯥꯛꯅ ꯍꯥꯏꯔꯛꯄ ꯈꯨꯍꯥꯏꯗꯨꯗ ꯅꯣꯛꯅꯤꯡꯂꯨꯕꯩ ꯑꯣꯏꯔꯕ ꯃꯥꯜꯂꯦ꯫ ꯋꯦꯇꯔꯗꯨꯗ ꯑꯣꯟꯁꯤꯜꯂꯒ, "ꯐ꯭ꯔꯥꯏꯗ ꯔꯥꯏꯁ ꯄ꯭ꯂꯦꯠ ꯑꯅꯤ, ꯑꯗꯨꯒ ꯃꯣꯃꯣ ꯄ꯭ꯂꯦꯠ ꯑꯃ, ꯅꯨꯗꯜ ꯊꯨꯛꯄ ꯑꯃ, ꯑꯗꯨꯒ ꯀꯣꯐꯤ ꯑꯅꯤ꯫" ꯂꯩꯆꯤꯜ ꯇꯞꯅ ꯂꯣꯌꯥꯗ ꯍꯪꯂꯛꯏ, "ꯀꯩꯅꯣ ꯊꯨꯛꯄ ꯍꯥꯏꯔꯤꯗꯨꯕꯣ? ꯊꯨꯛ ꯊꯨꯛ ꯂꯥꯎꯗꯣꯏꯔꯥ ꯃꯥ ꯍꯦꯛ ꯆꯥꯕꯗ?" ꯀꯅꯥꯒꯨꯝꯕ ꯑꯃ ꯑꯣꯏꯔꯕꯗꯤ ꯂꯋꯥꯏ ꯅꯨꯄꯤ ꯌꯥꯝꯅ ꯇꯥꯏ ꯍꯥꯏꯅ ꯆꯩꯕꯤꯕ ꯐꯥꯎꯕ ꯌꯥꯕꯅꯤ꯫ ꯑꯗꯨꯕꯨ ꯈꯖꯤꯛ ꯄꯥꯝꯖꯔꯨꯕ ꯃꯥꯒꯤ ꯃꯇꯧꯅꯤ ꯍꯦꯟꯅ ꯑꯗꯨꯝ ꯉꯥꯎꯔꯛꯂꯦ ꯂꯣꯌꯥ ꯅꯨꯄꯤ ꯃꯉꯣꯟꯗ, ꯁꯨꯝꯍꯠ ꯌꯥꯏꯄꯨꯕꯤ ꯃꯉꯣꯟꯗ꯫ ꯃꯣꯃꯣꯟ ꯅꯣꯛꯇꯨꯅ ꯇꯞꯅ ꯍꯥꯏꯔꯛꯏ, "ꯊꯨꯛꯄ ꯍꯥꯏꯔꯗꯤꯅꯦ, ꯅꯨꯡꯁꯤꯕ ꯅꯨꯡꯁꯤꯕꯤ ꯑꯅꯤꯅ ꯆꯥꯃꯤꯟꯅꯒꯗꯕ ꯑꯆꯥꯄꯣꯠ, ꯈꯪꯉꯕ?" ꯂꯩꯆꯤꯜ ꯃꯃꯤꯠ ꯂꯥꯎꯊꯣꯔꯛꯂꯒ, "ꯑꯩꯈꯣꯏꯅꯤꯗꯤ ꯀꯥꯏꯗ ꯅꯨꯡꯁꯤꯅꯔꯤꯕ?" ꯂꯣꯌꯥ ꯇꯞꯂꯞ ꯋꯥꯍꯪ ꯑꯣꯏꯅ ꯍꯪꯉꯤ꯫ "ꯅꯪꯕꯨ ꯑꯩ ꯁꯨꯛꯅꯨꯡ ꯅꯨꯡꯁꯤꯗꯕ꯭ꯔꯥꯅꯦ?" "ꯑꯗꯨꯕꯨꯗꯤ ꯅꯨꯡꯁꯤ ꯇꯥꯕ, ꯅꯪꯅ ꯑꯩꯒꯤ ꯑꯆꯥꯄꯣꯠ ꯃꯌꯥꯝ ꯑꯃ ꯂꯩꯕꯤꯔꯤꯁꯤꯗꯤ꯫" ꯍꯥꯏꯈꯤꯕ ꯉꯥꯏꯍꯥꯛꯇꯪ ꯂꯩꯔꯒ ꯃꯊꯪ ꯃꯊꯪ ꯄꯨꯊꯣꯔꯛꯂꯦ꯫ ꯂꯩꯆꯤꯜ ꯌꯥꯝꯅ ꯍꯥꯎꯅ ꯆꯥꯖꯔꯤ꯫ ꯃꯣꯃꯣꯗꯣ ꯑꯃ ꯄꯥꯏꯔꯒ ꯂꯣꯌꯥꯗ ꯎꯠꯂꯛꯏ꯫ "ꯑꯁꯤꯁꯦ ꯍꯥꯎꯕꯅꯤꯉꯣ, ꯅꯍꯥꯟ ꯑꯃ ꯆꯥꯏ" ꯍꯥꯏꯔꯒ ꯑꯃꯨꯛ ꯆꯥꯈ꯭ꯔꯦ꯫ ꯀꯔꯤꯅꯣ ꯂꯣꯌꯥꯗ ꯐꯥꯎꯔꯛꯂꯤꯕ ꯏꯍꯨꯜ? ꯊꯃꯣꯏ ꯃꯥꯗꯣ ꯌꯦꯡꯅ ꯌꯦꯡꯅ, ꯈꯪꯅ ꯈꯪꯅ ꯅꯨꯄꯤ ꯃꯍꯥꯛꯅ ꯑꯁꯨꯝ ꯐꯥꯕꯤꯔꯛꯂꯕ꯭ꯔꯥ? ꯅꯨꯡꯁꯤꯔꯣꯏ ꯍꯥꯏꯕ ꯉꯝꯂꯛꯇ꯭ꯔꯦ꯫ ꯉꯔꯥꯡꯇ ꯊꯦꯡꯅꯕꯤ ꯃꯥꯅ ꯄꯨꯛꯁꯨꯝ ꯁꯨꯝꯂꯛꯂꯦ꯫ ꯆꯍꯤ ꯑꯃꯒ ꯐꯥꯔꯕꯗꯤ ꯃꯥ ꯂꯩꯆꯤꯜꯒꯤ ꯅꯨꯡꯁꯤꯕꯅ ꯄꯨꯡꯉꯥꯎ ꯍꯦꯛ ꯉꯥꯎꯗꯣꯔꯤꯕ꯭ꯔꯥ? "ꯗꯗꯥ, ꯂꯣꯏꯔꯦ ꯆꯥꯕ, ꯆꯠꯂꯁꯤꯔꯥ?" "ꯆꯠꯂꯁꯤ ꯂꯥꯛꯑꯣ ꯑꯗꯨꯗꯤ꯫ ꯅꯪ ꯄꯨꯛꯄꯨ ꯊꯜꯂꯕꯣ?" "ꯎꯝ, ꯊꯜꯂꯦ ꯗꯗꯥ꯫ ꯅꯪꯁꯦ ꯌꯥꯝ ꯐꯩꯉꯣ꯫" ꯂꯣꯌꯥ ꯊꯃꯣꯏꯗ ꯅꯣꯛꯆꯩ ꯄꯦꯟꯅ, ꯑꯗꯨꯕꯨ ꯃꯥꯏꯊꯣꯡꯗꯗꯤ ꯈꯖꯤꯛꯈꯛ ꯅꯣꯛꯏ꯫ ꯍꯦꯟꯅ ꯉꯥꯎꯍꯜꯂꯒꯦ ꯃꯇꯥꯒꯨꯝ ꯂꯩꯆꯤꯜ ꯂꯣꯌꯥꯒꯤ ꯃꯃꯥꯡꯗ ꯐꯠ ꯂꯦꯞꯁꯤꯜꯂꯛꯂꯒ ꯃꯈꯨꯠꯇꯨꯅ ꯂꯥꯝꯂꯒ ꯂꯣꯌꯥꯒꯤ ꯆꯤꯝꯕꯥꯜ ꯃꯌꯥꯗ ꯄꯛꯂꯤꯕ ꯃꯔꯣꯏꯗꯣ ꯇꯞꯅ ꯇꯩꯊꯣꯔꯛꯏ꯫ ꯂꯣꯌꯥ ꯇꯨ ꯐꯥꯎꯕ ꯈꯪꯆꯨꯡ ꯆꯨꯡꯈꯤ꯫ ꯂꯣꯌꯥ ꯄꯦꯠ ꯇꯧꯔꯝꯂꯒ ꯂꯩꯆꯤꯜꯒ ꯄꯨꯟꯅ ꯊꯣꯛꯃꯤꯟꯅꯔꯛꯂꯦ꯫ ꯒꯥꯔꯤꯗ ꯀꯥꯈꯠꯂꯒ ꯊꯧꯕ ꯍꯧꯔꯛꯂꯦ ꯇꯞꯅ꯫ ꯂꯩꯆꯤꯜꯂꯣꯝꯗ ꯑꯣꯟꯁꯤꯜꯂꯒ ꯍꯥꯏꯔꯛꯏ, "ꯅꯪ ꯍꯌꯦꯡ ꯐꯖꯅ ꯂꯣꯏꯁꯤꯜꯂꯒ ꯂꯩꯔꯝꯃꯣ, ꯑꯩ ꯂꯧꯕ ꯂꯥꯛꯀꯦ꯫" "ꯀꯩꯒꯤꯅꯣ? ꯀꯩ ꯂꯩꯒꯦ?" "ꯑꯩꯈꯣꯏꯒꯤ ꯂꯥꯏ ꯑꯃ ꯈꯣꯏꯔꯝꯒꯗꯕ ꯂꯩꯕ, ꯑꯗꯨꯗ ꯅꯪꯁꯨ ꯌꯥꯎꯍꯟꯅꯤꯡꯕ꯫" "ꯏꯁ, ꯅꯣꯏ ꯏꯃꯨꯡꯒꯤ ꯂꯥꯏ ꯈꯣꯏꯔꯝꯕꯗꯨꯕꯨ ꯑꯩ ꯀꯃꯥꯏꯅ ꯌꯥꯎꯗꯣꯏꯅꯣ?" "ꯌꯥꯗꯦ ꯀꯥꯏꯅ ꯍꯥꯏꯕ ꯂꯩꯕ꯭ꯔꯣ? ꯑꯗꯨ ꯂꯣꯏꯔꯒ ꯆꯥꯛꯁꯨ ꯆꯥꯗꯣꯏꯅꯤ, ꯑꯍꯥꯎꯕ ꯃꯌꯥꯝ ꯑꯃ꯫" ꯆꯥꯕꯤ ꯊꯛꯄꯤ ꯄꯜꯂꯛꯄꯗꯨꯗꯅꯦ ꯃꯥꯅ ꯉꯥꯏꯉꯝꯗꯕ, ꯌꯥꯝꯅ ꯍꯔꯥꯎꯖꯔꯤꯕꯁꯦ꯫ "ꯍꯣꯏ, ꯌꯦꯡꯂꯒꯦ ꯗꯗꯥ꯫" ꯂꯣꯌꯥ ꯂꯩꯆꯤꯜꯕꯨ ꯃꯌꯨꯝꯗ ꯊꯝꯂꯝꯂꯦ꯫ ꯂꯣꯌꯥ ꯆꯪꯈ꯭ꯔꯤꯕ ꯂꯩꯆꯤꯜꯗ ꯌꯦꯡꯂꯒ ꯂꯥꯎꯔꯛꯏ, "ꯀꯩꯅꯣꯝꯃ ꯍꯥꯏꯗꯣꯏ ꯂꯩꯀꯣ!" ꯂꯩꯆꯤꯜꯁꯨ ꯅꯣꯛꯐꯦꯠ ꯇꯧꯅ ꯃꯅꯤꯡꯗ ꯑꯣꯟꯊꯣꯛꯂꯝꯂꯒ ꯆꯪꯈ꯭ꯔꯦ꯫ ꯂꯣꯌꯥ ꯃꯥꯁꯨ ꯒꯥꯔꯤꯗꯣ ꯌꯥꯝꯅ ꯇꯟꯅ ꯊꯧꯗꯨꯅ ꯄꯨꯡꯗꯨꯁꯨ ꯆꯠꯈꯤꯕꯅ ꯅꯨꯡꯊꯤꯜꯒꯤ ꯄꯨꯡ 3ꯃꯨꯛ ꯇꯥꯁꯤꯜꯂꯛꯂꯦ꯫ ꯇꯅꯨꯁꯨ ꯃꯌꯨꯝꯗ ꯍꯜꯂꯛꯂꯕꯅꯤ꯫ ꯇꯅꯨ ꯆꯔꯥ ꯋꯥꯟꯅꯕ ꯀꯟꯅ ꯇꯧꯔꯤ꯫ ꯆꯥꯛꯇꯣ ꯃꯌꯥꯝ ꯑꯃ ꯂꯩꯔꯝꯕꯗꯨꯗ, "ꯆꯦ! ꯆꯦ!" ꯂꯩꯆꯤꯜ ꯄꯨꯝꯈꯩ ꯇꯨꯝꯂꯝꯕꯗꯨ ꯀꯧꯕꯗ ꯇꯥꯕꯗ ꯌꯥꯝꯅ ꯇꯟꯅ ꯈꯨꯝꯂꯛꯏ꯫ "ꯀꯩꯅꯣ, ꯆꯥꯛꯁꯦ ꯃꯌꯥꯝ ꯂꯩꯌꯦ, ꯆꯔꯥ ꯋꯥꯟꯗ꯭ꯔꯕꯣ?" ꯂꯩꯆꯤꯜ ꯐꯨꯛ ꯍꯧꯒꯠꯂꯤ꯫ ꯆꯔꯥ ꯋꯥꯟꯕ ꯄꯜꯂꯛꯄꯗ ꯆꯥꯛꯈꯨꯝꯗ ꯁꯠ ꯂꯥꯛꯂꯒ, "ꯑꯩ ꯆꯥꯛ ꯆꯥꯗ꯭ꯔꯤꯌꯦ, ꯆꯦꯅ ꯉꯁꯥꯏ ꯑꯝꯇ ꯄꯤꯖꯗꯦ꯫" ꯇꯅꯨ ꯌꯥꯝ ꯉꯛꯅ, "ꯑꯦ, ꯀꯩꯒꯤ ꯑꯗꯨꯗꯤ?" "ꯍꯣ, ꯑꯩꯅ ꯁꯥ ꯁꯥꯔꯨꯕꯒꯤ꯫" ꯑꯅꯤꯗꯨ ꯆꯔꯥ ꯋꯥꯜꯂꯒ ꯊꯣꯡꯒꯥꯜꯗꯨꯗ ꯁꯨꯝ ꯊꯣꯛꯂꯛꯂꯦ꯫ ꯁꯣꯔꯣꯛꯇꯨꯗ ꯆꯠꯈ꯭ꯔꯕ ꯅꯨꯄꯥꯗꯨ ꯎꯕꯗ ꯂꯩꯆꯤꯜꯅ, "ꯗꯥ ꯍꯤꯌꯥꯏ!" ꯍꯤꯌꯥꯏ ꯃꯁꯥ ꯄꯨꯂꯞ ꯂꯩꯁꯤꯜꯂꯛꯂꯒ, "ꯀꯩꯗꯧꯔꯦ?" ꯎꯗ ꯀꯨꯏꯔꯦ, ꯁꯨꯝ ꯀꯧꯔꯛꯄꯅꯦ, ꯀꯩꯁꯨ ꯊꯣꯏꯗꯣꯛꯄ ꯇꯧꯗꯦꯗ꯫" ꯍꯤꯌꯥꯏ ꯅꯣꯛꯃꯤ ꯅꯣꯛꯃꯤ, "ꯑꯩ ꯀꯩꯅꯣꯝꯃ ꯍꯥꯏꯒꯦ ꯇꯧꯕꯅꯤ ꯅꯉꯣꯟꯗ꯫ ꯂꯥꯛꯂꯤꯕ ꯆꯩꯔꯥꯎꯕꯁꯤꯗ ꯑꯣꯏꯅ ꯍꯥꯏꯔꯒꯦ꯫" ꯂꯩꯇ꯭ꯔꯦꯜ ꯃꯈꯨꯠ ꯊꯦꯛꯑꯒ, "ꯀꯨꯏꯗ꯭ꯔꯦꯅꯦ ꯑꯗꯨꯗꯤ, ꯅꯨꯃꯤꯠ 5ꯅꯤꯃꯨꯛꯇ ꯉꯥꯏꯔꯦ꯫" ꯁꯣꯝꯗꯅ ꯔꯤꯅꯥ ꯍꯣꯏꯁꯨ ꯄꯣꯠꯆꯩ ꯑꯔꯩ ꯑꯔꯩꯕ ꯂꯥꯡꯁꯤꯜꯂꯤ꯫ ꯂꯥꯡꯂꯦꯟꯅꯁꯨ ꯃꯌꯥꯝ ꯑꯃ ꯊꯤꯜꯂꯛꯏ꯫ ꯄꯨꯖꯥ ꯍꯣꯏꯗꯤ ꯄ꯭ꯔꯣꯛ ꯄ꯭ꯔꯣꯛ ꯆꯥꯛꯄ ꯍꯥꯏꯗꯣ ꯑꯣꯏꯔꯕꯅꯤ꯫ ꯀꯦꯟꯗ꯭ꯔꯅ, "ꯅꯨꯄꯤ, ꯃꯣꯏꯒꯤ ꯑꯁꯤꯒꯤ ꯗꯥꯏꯔꯦꯛꯇꯔ ꯅꯨꯄꯤ ꯑꯁꯦ ꯌꯥꯎꯗꯣꯔꯤꯕ ꯃꯥꯜꯂꯤꯅꯦ꯫" ꯄꯨꯖꯥꯅ, "ꯃꯣꯏꯒꯤꯁꯦ ꯑꯩꯈꯣꯏꯒꯤ ꯃꯥꯡꯗ ꯂꯦꯟꯅꯕꯅꯤ꯫" ꯇꯥꯟꯖꯥꯗꯨꯃꯛ ꯍꯦꯛ ꯆꯥꯅ ꯂꯣꯌꯥꯅ ꯋꯥ ꯍꯧꯗꯣꯔꯛꯑꯦ꯫ "ꯏꯃꯥ, ꯍꯌꯦꯡꯒꯤ ꯂꯥꯏ ꯈꯣꯏꯔꯝꯕꯗꯣ ꯑꯩꯅ ꯑꯉꯥꯡ ꯑꯃ ꯌꯥꯎꯁꯦꯅ ꯍꯥꯏꯈꯤꯕꯅꯤ꯫" "ꯀꯩꯅꯣ? ꯁꯤꯗꯤ ꯏꯃꯨꯡ ꯈꯛꯇꯒꯤ ꯈꯣꯏꯔꯝꯕ ꯂꯥꯏꯅꯤꯅꯦ ꯏꯕꯨꯡꯉꯣ꯫" "ꯃꯣꯏ ꯑꯁꯣꯝꯒꯤ ꯅꯨꯄꯤ ꯑꯃ ꯌꯥꯎꯔꯤꯁꯤꯗꯤ ꯀꯃꯥꯏ ꯇꯧꯕ?" "ꯃꯃꯧ ꯑꯣꯏꯅꯤ ꯍꯥꯏꯕ꯭ꯔꯥ ꯀꯩꯅꯣꯝꯁꯨ ꯍꯥꯏꯕꯅꯤ꯫" "ꯑꯗꯨꯗꯤ ꯑꯩꯅ ꯄꯨꯔꯛꯇꯣꯔꯤꯁꯤꯁꯨ ꯑꯩꯈꯣꯏ ꯏꯃꯨꯡꯒꯤ ꯃꯧ ꯑꯣꯏꯍꯜꯂꯅꯤ ꯏꯃꯥ꯫" ꯄꯨꯖꯥ ꯌꯥꯝ ꯉꯛꯅ ꯅꯣꯡꯃꯇ ꯅꯨꯄꯤ ꯅꯍꯥꯒꯤ ꯋꯥꯔꯤ ꯇꯧꯔꯛꯇꯕ, ꯃꯣꯏꯅ ꯍꯥꯏꯔꯨꯔꯁꯨ ꯑꯗꯨꯝ ꯂꯩꯊꯣꯛꯇꯨꯅꯇ ꯂꯩꯕ ꯃꯥꯅ ꯉꯁꯤ ꯅꯨꯄꯤꯒꯤ ꯋꯥꯔꯤꯒ ꯍꯧꯗꯣꯔꯛꯄꯗꯨꯗꯗꯤ ꯃꯁꯥꯅꯁꯨ ꯉꯛꯄ ꯇꯥꯕꯅꯤ꯫ "ꯀꯩꯅꯣ ꯅꯪꯅ ꯍꯥꯏꯔꯤꯕꯗꯨꯕꯣ? ꯑꯁꯦꯡꯕꯔꯣ? ꯀꯗꯥꯏꯗꯩꯅꯣ? ꯀꯅꯥꯅꯣꯕ?" ꯂꯣꯌꯥ ꯏꯀꯥꯏꯒꯨꯝꯁꯨ ꯇꯧ ꯌꯥꯝ ꯇꯞꯅ ꯍꯥꯏꯔꯛꯑꯦ꯫ "ꯅꯍꯥꯟ ꯂꯥꯛꯑꯝꯕ ꯏꯃꯥꯒ ꯋꯥꯔꯤ ꯁꯥꯟꯅꯔꯝꯕ ꯅꯨꯄꯤꯗꯣ꯫" ꯏꯊꯥ ꯊꯥꯖꯗꯅ ꯍꯥꯏꯗꯣꯔꯛꯄꯗꯨꯗ ꯃꯃꯥ ꯃꯄꯥ ꯑꯣꯏꯕ ꯃꯈꯣꯏꯅ ꯊꯤꯡꯂꯨꯕꯒꯤ ꯍꯛꯁꯨ ꯂꯩꯇꯦ꯫ ꯑꯗꯨꯝ ꯍꯔꯥꯎ ꯍꯔꯥꯎꯅ, "ꯏꯃꯥꯅꯅꯦ ꯌꯥꯏ꯫ ꯏꯆꯥꯅꯕꯨ ꯄꯥꯝꯂꯗꯤꯅꯦ ꯏꯃꯥꯅ ꯄꯤꯕ ꯉꯝꯂꯣꯏꯗꯕ ꯑꯃꯠꯇ ꯂꯩꯇꯦꯀꯣ꯫" "ꯀꯗꯥꯏ ꯀꯗꯥꯏ? ꯃꯥꯒꯤ ꯐꯣꯟ ꯅꯝꯕꯔꯒ ꯌꯥꯎꯔꯗꯤ ꯄꯤꯔꯛꯑꯣ꯫ ꯍꯌꯦꯡ ꯂꯥꯛꯅꯤ ꯍꯥꯏꯕꯅꯤꯅꯅꯦ ꯏꯃꯥ ꯋꯥꯐꯝ ꯈꯔ ꯁꯤꯟꯅꯒꯦ꯫" ꯂꯣꯌꯥ ꯋꯥꯈꯜꯗ ꯇꯥꯊꯤ ꯇꯥꯊꯤ ꯑꯃꯨꯛ ꯆꯩꯕꯤꯔꯗꯤ ꯍꯥꯏꯅ ꯈꯜꯂꯤ꯫ ꯑꯗꯨꯕꯨ ꯃꯃꯥꯗ ꯐꯣꯟ ꯅꯝꯕꯔꯗꯨ ꯄꯤꯈ꯭ꯔꯦ꯫ ꯄꯨꯖꯥ ꯐꯣꯟ ꯇꯧ ꯇꯧꯅ ꯃꯅꯨꯡꯗ ꯆꯪꯈꯤ꯫ ꯅꯨꯃꯤꯠꯇꯨꯁꯨ ꯑꯁꯨꯝꯅ ꯇꯟꯗꯦ ꯃꯟꯗꯦ ꯆꯠꯇꯨꯅ ꯍꯧꯈ꯭ꯔꯦ꯫ ꯃꯊꯪꯒꯤ ꯑꯌꯨꯛꯇꯣ ꯏꯃꯨꯡ ꯑꯅꯤꯗꯨꯗꯤ ꯈꯔ ꯂꯥꯡꯅꯔꯦ꯫ ꯄꯣꯠ ꯆꯩ ꯑꯇꯥꯡ ꯑꯇꯥꯡꯕ ꯀꯌꯥ ꯂꯥꯡꯁꯤꯜꯂꯤ꯫ ꯏꯃꯨꯡ ꯑꯅꯤꯗꯨꯒꯤ ꯑꯣꯏꯅ ꯑꯁꯣꯝꯗ ꯂꯥꯏꯁꯪ ꯃꯌꯥꯏ ꯑꯣꯏꯔꯞ ꯆꯥꯎꯕ ꯑꯃ ꯂꯩ, ꯑꯗꯨꯗꯅꯤ ꯂꯥꯏ ꯈꯣꯏꯔꯝꯒꯗꯕꯅ꯫ ꯂꯩꯆꯤꯜꯅ, "ꯀꯩꯅꯣ, ꯃꯤꯅꯗꯨ ꯐꯖꯅ ꯍꯥꯏꯔꯛꯑꯗꯨꯕꯨ ꯆꯠꯇ꯭ꯔꯗꯤ ꯅꯨꯡꯉꯥꯏꯔꯣꯏꯃꯤ ꯏꯃꯥ꯫" ꯃꯦꯝꯆꯥꯅ, "ꯍꯥꯏ, ꯑꯩꯅ ꯍꯧꯖꯤꯛꯅꯦ ꯅꯪ ꯐꯨꯗꯔꯛꯀꯅꯤꯀꯣ꯫ ꯀꯅꯥꯅꯣ ꯀꯔꯤꯅꯣꯁꯨ ꯐꯖꯅ ꯈꯪꯅꯗꯕ ꯏꯃꯨꯡꯗꯨꯗ ꯅꯪ ꯃꯇꯧ ꯀꯔꯝꯅ ꯂꯥꯏ ꯈꯣꯏꯔꯝꯕꯗꯣ ꯌꯥꯎꯒꯦ ꯍꯥꯏꯕꯅꯣ? ꯌꯥꯝ ꯈꯣꯏꯔꯝꯅꯤꯡꯂꯒꯅꯦ, ꯂꯥꯏꯗꯨꯛ ꯍꯦꯛ ꯊꯥꯎ꯫" ꯂꯩꯆꯤꯜ ꯃꯔꯩ ꯀꯟꯅ ꯌꯦꯠꯂꯤ꯫ "ꯃꯤ ꯃꯃꯥꯗꯨꯅ ꯐꯥꯎꯕ ꯐꯣꯟ ꯇꯧꯔꯛꯑꯒ ꯑꯗꯨꯛ ꯐꯖꯅ ꯍꯥꯏꯔꯛꯑꯕꯗꯣ ꯑꯩꯅ ꯑꯃꯨꯛ ꯌꯥꯗꯦꯅ ꯍꯥꯏꯒꯗ꯭ꯔꯥꯕ? ꯑꯩ ꯈꯪꯗꯦꯀꯣ, ꯅꯣꯏꯅ ꯌꯥꯗ꯭ꯔꯁꯨ ꯑꯗꯨꯝ ꯆꯠꯂꯅꯤ ꯑꯩꯗꯤ꯫" ꯃꯦꯝꯆꯥ ꯐꯨꯅꯤ ꯐꯨꯔꯣꯏ ꯈꯪꯗꯕ ꯃꯤꯅꯤ꯫ ꯂꯩꯆꯤꯜꯗꯁꯨ ꯃꯥꯅ ꯈꯔ ꯍꯦꯟꯅ ꯐꯨꯏ꯫ ꯂꯝ ꯍꯦꯟꯕꯒꯤ ꯑꯣꯏꯗꯣꯏꯔꯥ ꯅꯠꯇ꯭ꯔꯒ ꯀꯔꯤꯒꯤ? ꯃꯥꯅ ꯄꯥꯏꯔꯤꯕ ꯈꯥꯕꯩꯗꯨꯅ ꯍꯦꯛꯇ ꯊꯥꯏ꯫ ꯂꯩꯆꯤꯜ ꯈꯔ ꯍꯟꯗꯣꯛꯈ꯭ꯔꯒ, "ꯅꯣꯏꯅ ꯋꯥ ꯑꯝꯇ ꯂꯧꯗꯦ꯫ ꯑꯩꯅ ꯏꯃꯥ ꯏꯄꯥ ꯑꯣꯏꯕꯗꯨꯗ ꯄꯔꯃꯤꯁꯟ ꯂꯧꯕꯩ ꯋꯥꯅꯤ꯫ ꯍꯌꯦꯡ ꯄꯔꯃꯤꯁꯟ ꯂꯧꯔꯣꯏꯗꯕ ꯃꯇꯥꯡꯁꯨ ꯃꯌꯥꯝ ꯂꯥꯛꯈꯤꯅꯤ꯫ My life, my rules, ꯅꯋꯥ ꯂꯧꯗꯦ꯫ ꯁꯣꯅꯣ ꯆꯨꯕꯤ, ꯍꯤꯡꯆꯥꯕꯤ, ꯂꯥꯏꯁ꯭ꯔꯝꯒꯤ ꯑꯣꯛ ꯅꯨꯄꯤ!" ꯃꯦꯝꯆꯥ ꯈꯥꯕꯩꯗꯣ ꯄꯥꯏꯔꯒ ꯑꯃꯨꯛ ꯇꯥꯟꯅꯔꯛꯏ꯫ "ꯅꯪꯗ ꯍꯥꯠꯀꯦꯕ, ꯅꯪ ꯂꯩꯔꯝꯃꯨ ꯅꯪ!" "ꯏꯃꯥ, ꯇꯥꯟꯅꯔꯛꯀꯅꯣ ꯍꯥꯏꯕꯅꯦ꯫ ꯄꯨꯈ꯭ꯔꯤ ꯃꯄꯥꯟꯒꯁꯦ ꯂꯣꯏ ꯅꯤꯡꯈꯥꯏꯕ ꯇꯥꯔꯦ, ꯂꯥꯏꯁ꯭ꯔꯝꯒꯤ ꯑꯣꯛ ꯅꯪꯅ ꯑꯩꯉꯣꯟꯗ ꯇꯥꯟꯅꯔꯛꯄꯗ꯫ ꯆꯦ, ꯑꯝꯇ ꯊꯣꯛꯂꯣ ꯍꯥꯏꯕ!" ꯉꯥꯟꯊꯣꯏꯅ, "ꯌꯥꯔꯦ ꯏꯕꯦꯝꯃ, ꯇꯥꯟꯅꯅꯤꯡꯅ ꯇꯥꯟꯅꯔꯤꯗꯨꯅ ꯍꯦꯟꯅ ꯇꯟꯈ꯭ꯔꯦ꯫" ꯂꯩꯆꯤꯜ ꯃꯆꯦꯒꯤ ꯃꯔꯨꯝꯗ ꯂꯣꯠꯂꯒ, "ꯑꯩꯁꯦ ꯃꯣꯏꯒꯤ ꯑꯄꯣꯛꯄꯤ ꯃꯆꯥ ꯅꯠꯇꯕꯒꯤ ꯇꯥꯏꯞꯇ, ꯍꯥ?" ꯉꯥꯟꯊꯣꯏꯅ ꯆꯩꯊꯠꯂꯛꯏ꯫ "ꯅꯪꯁꯨ ꯌꯥꯔꯦ, ꯇꯥꯅꯤꯡꯗ꯭ꯔꯦ꯫ ꯌꯥꯝ ꯆꯠꯅꯤꯡꯉꯕ ꯅꯠꯇ꯭ꯔꯣ? ꯂꯥꯛꯑꯣ, ꯂꯥꯛꯑꯣ꯫ ꯑꯩꯒꯤꯅꯦ ꯎꯄꯨꯗꯒꯤ ꯐꯨꯔꯤꯠ ꯐꯤꯔꯣꯜ ꯑꯉꯧꯕ ꯌꯥꯎꯍꯧꯕꯅꯦ, ꯑꯗꯨ ꯁꯦꯠꯂꯒ ꯆꯠꯂꯣ꯫ ꯐꯅꯦꯛꯅꯤꯀꯣ ꯁꯦꯠꯇꯣꯏꯗꯣ꯫" ꯂꯩꯆꯤꯜ ꯍꯔꯥꯎꯅ, "Thank you, ꯆꯦ!" ꯍꯥꯏꯔꯒ ꯃꯅꯨꯡꯂꯣꯝꯗ ꯍꯨꯠꯂꯒ ꯆꯦꯟꯁꯤꯟꯈ꯭ꯔꯦ꯫ ꯃꯦꯝꯆꯥ ꯉꯥꯟꯊꯣꯏꯗ ꯑꯣꯟꯁꯤꯜꯂꯛꯏ꯫ "ꯅꯪꯁꯨꯅꯦ, ꯅꯅꯥꯎꯁꯦ ꯀꯟꯈꯠꯂꯨꯀꯣ꯫ ꯑꯩꯈꯣꯏꯅꯅꯦ, ꯐꯅ ꯊꯤꯡꯂꯁꯨ ꯆꯠꯈꯤꯗꯣꯏ ꯂꯩꯔꯦ꯫ ꯃꯗꯨꯅꯅꯦ, ꯐꯖꯅ ꯊꯦꯝꯃꯒ ꯅꯥꯟꯅ ꯆꯠꯍꯟꯈꯤꯕꯅ ꯐꯔꯦ꯫ ꯑꯗ ꯑꯃꯨꯛ ꯍꯥꯐ ꯄꯦꯟꯁꯤꯒ ꯁꯦꯠꯈ꯭ꯔꯗꯤ ꯐꯖꯅꯤ꯫" ꯃꯦꯝꯆꯥ ꯁꯧ ꯁꯧ ꯂꯥꯡꯂꯝꯂꯒ ꯆꯪꯈ꯭ꯔꯦ꯫ "ꯇꯧꯔꯣ, ꯇꯧꯔꯣ, ꯂꯣꯏ ꯇꯧꯔꯣ, ꯅꯣꯏ ꯅꯣꯏ ꯑꯄꯥꯝꯕꯗꯣ ꯂꯣꯏꯅ ꯍꯦꯛ ꯇꯧꯔꯣ꯫" ꯉꯥꯟꯊꯣꯏꯁꯨ ꯆꯪꯂꯛꯇꯨꯅ ꯂꯩꯆꯤꯜꯕꯨ ꯐꯖꯅ ꯂꯣꯏꯁꯤꯟꯕꯤꯔꯤ꯫ ꯉꯥꯟꯊꯣꯏꯅ, "ꯃꯤꯒꯤ ꯌꯨꯝꯗꯅꯦ ꯅꯪ ꯆꯒꯠ ꯆꯒꯠ ꯇꯧꯕ ꯌꯥꯗꯦꯀꯣ꯫ ꯆꯥꯛꯆꯥ ꯌꯨꯊꯛ ꯐꯖꯗꯕꯗꯣ ꯑꯗꯨꯁꯨ ꯇꯧꯕ ꯌꯥꯗꯦꯀꯣ꯫ ꯃꯤꯒꯤ ꯃꯥꯡꯗ ꯌꯥꯝꯅ ꯂꯤꯝꯅ ꯂꯩꯒꯗꯕ꯫ ꯁꯦ ꯁꯦ, ꯅꯃꯥꯏꯗꯣ ꯀ꯭ꯔꯤꯝ ꯈꯔ ꯇꯩꯁꯤꯜꯂꯨꯁꯦ꯫" ꯌꯥꯝꯅ ꯀꯦꯗ꯭ꯔꯁꯨ ꯑꯗꯨꯝ ꯐꯖꯈ꯭ꯔꯦ꯫ ꯃꯁꯥꯅ ꯀꯨꯆꯨ ꯀꯨꯃꯦꯟ ꯉꯧꯕꯅ ꯂꯩꯆꯤꯜꯒꯤ ꯁꯝꯕꯨꯜꯗ ꯄꯨꯟꯗꯨꯅ ꯂꯩꯕ ꯁꯝꯂꯥꯡꯗꯣ ꯉꯁꯤꯗꯤ ꯃꯆꯦꯅ ꯅꯤꯡꯊꯤꯅ ꯕꯤꯟꯗꯤ ꯂꯣꯟꯕꯤꯔꯦ꯫ ꯅꯨꯖꯥꯒꯤ ꯐꯖꯕꯕꯨ ꯍꯥꯞꯆꯤꯟꯅꯕ ꯃꯩꯇꯩꯒꯤ ꯃꯥꯂꯦꯝ ꯂꯩꯁꯥꯁꯨ ꯅꯤꯡꯊꯤꯅ ꯅꯝꯕꯤꯔꯦ꯫ ꯌꯥꯝꯅ ꯉꯥꯡꯗꯕ ꯆꯝꯇꯛ ꯇꯧꯕ ꯂꯤꯞꯁꯇꯤꯛ ꯑꯃꯁꯨ ꯃꯆꯦꯅ ꯁꯪꯕꯤ꯫ ꯉꯥꯟꯊꯣꯏ ꯂꯣꯏꯔꯗꯨꯅ ꯃꯅꯥꯎꯗ ꯃꯤꯡꯁꯦꯜꯗꯨ ꯄꯤꯔꯛꯏ꯫ ꯃꯤꯡꯁꯦꯜꯗꯨ ꯍꯦꯛ ꯂꯧꯔꯒ ꯌꯦꯡꯕꯒ ꯈꯪꯄ꯭ꯔꯦꯛ ꯈꯪꯅ ꯂꯥꯎꯔꯛꯏ, "ꯏꯆꯦ, ꯁꯤꯕꯨ ꯑꯩꯔꯣ?" "ꯍꯥꯏ, ꯈꯪꯉꯤꯍꯦ꯫ ꯁꯤ ꯅꯪ ꯅꯠꯇ꯭ꯔꯗꯤ ꯀꯅꯥ ꯑꯣꯏꯗꯣꯔꯤꯒꯦ? ꯅꯨꯄꯤꯗꯤꯅꯦ, ꯐꯖꯅ ꯂꯨꯅ ꯅꯥꯟꯅ ꯂꯩꯔꯒꯅ ꯍꯦꯟꯅ ꯃꯒꯨꯟ ꯍꯥꯞꯄꯅꯦ꯫ ꯁꯦ, ꯁꯤꯕꯨ ꯆꯒꯠ ꯂꯥꯏꯆꯨꯕꯤ ꯅꯪ ꯃꯥꯜꯂꯤꯕ꯭ꯔꯣ?" ꯂꯩꯆꯤꯜ ꯌꯥꯝ ꯍꯔꯥꯎꯅ, "ꯃꯥꯟꯗ꯭ꯔꯦ꯫ ꯋꯥꯎ, ꯑꯩꯁꯦ ꯈꯔꯒ ꯀꯦꯔꯛꯑꯗꯤ ꯌꯥꯝꯅ ꯐꯖꯕ ꯖꯥꯠꯅꯤꯀꯣ꯫" ꯉꯥꯟꯊꯣꯏꯅ ꯄꯣꯠ ꯆꯩꯗꯣ ꯂꯣꯏꯁꯤꯟ ꯂꯣꯏꯁꯤꯟ, "ꯑꯩ ꯊꯤꯟꯕꯤꯔꯒꯦ, ꯃꯄꯥꯟꯗ ꯂꯦꯞꯄꯝꯃꯣ ꯆꯣ꯫" ꯂꯩꯆꯤꯜ ꯕꯤꯟꯗꯤ ꯂꯣꯜꯂꯕ ꯁꯝꯂꯥꯡꯗꯣ ꯃꯃꯥꯡꯗ ꯊꯥꯗ, ꯃꯈꯨꯠꯇꯨꯅ ꯃꯈꯣꯏꯒꯤ ꯊꯣꯡꯒꯥꯜꯗꯒꯤ ꯂꯩ ꯑꯃ ꯄꯠꯊꯠꯂꯒ ꯆꯣꯡꯕꯣꯏ ꯆꯠꯄꯣꯏ ꯊꯣꯛꯂꯛꯏ꯫ ꯍꯤꯌꯥꯏ ꯂꯝꯕꯤꯗꯣ ꯂꯥꯜꯂꯒ ꯒꯥꯔꯤ ꯊꯧꯔꯛꯄꯅꯤ꯫ ꯍꯦꯛ ꯌꯦꯡꯊꯣꯛꯂꯨꯕꯗ ꯂꯩꯆꯤꯜꯒꯤ ꯃꯥꯏꯊꯣꯡꯗꯣ ꯍꯦꯛ ꯎꯔꯨꯔꯦ꯫ ꯒꯥꯔꯤ ꯊꯧꯔꯤ ꯀꯥꯎꯕ ꯃꯈꯩ ꯃꯌꯥ ꯀꯥꯗꯨꯅ ꯌꯦꯡꯂꯤꯉꯩ ꯒꯥꯔꯤꯗꯣ ꯅꯥꯀꯟꯗ ꯂꯣꯡꯁꯤꯟꯈꯤ꯫ "ꯍꯣꯏ ꯃꯥ!" ꯂꯩꯆꯤꯜꯅ, "ꯑꯦ, ꯗꯥ ꯍꯤꯌꯥꯏ!" ꯍꯥꯏꯔꯒ ꯍꯤꯌꯥꯏꯒꯤ ꯃꯅꯥꯛꯇ ꯆꯦꯟꯁꯤꯜꯂꯤ꯫ ꯑꯗꯨꯒ ꯇꯨꯔꯤꯕ ꯍꯤꯌꯥꯏꯕꯨ ꯇꯞꯅ ꯍꯧꯒꯠꯄꯤ꯫ ꯍꯤꯌꯥꯏ ꯍꯧꯒꯠꯂꯤꯕꯅꯤ ꯍꯥꯏꯗꯨꯅꯤ ꯃꯤꯐꯝꯗꯤ ꯂꯩꯆꯤꯜꯗꯒꯤ ꯍꯦꯟꯗꯣꯛꯄ ꯉꯝꯈꯤꯗꯦ꯫ ꯋꯥꯈꯜꯗꯁꯨ ꯈꯜꯂꯤ, "ꯑꯁꯨꯛ ꯅꯤꯡꯊꯤꯖꯔꯝꯒꯅꯤ ꯍꯥꯏꯕꯗꯤ ꯃꯪꯗ ꯐꯥꯎꯕ ꯃꯪꯂꯨꯗꯦꯀꯣ꯫ ꯅꯪꯅ ꯂꯩꯔꯥꯡ ꯁꯥꯠꯇ꯭ꯔꯤꯉꯩꯗꯒꯤꯁꯨ ꯑꯩꯅ ꯅꯪꯕꯨ ꯉꯥꯏꯖꯔꯛꯄ꯫ ꯑꯗꯨꯕꯨ ꯍꯧꯖꯤꯛꯇꯤ ꯅꯪ ꯃꯄꯨꯡ ꯃꯔꯩ ꯐꯥꯔꯦ꯫ ꯊꯃꯣꯏꯁꯤꯅ ꯅꯪꯕꯨ ꯑꯩꯒꯤꯅꯤ ꯍꯥꯏꯌꯨ ꯍꯥꯏꯗꯅ ꯇꯠꯇꯅ ꯏꯟꯁꯤꯜꯂꯛꯂꯤ꯫" "ꯗꯥ ꯍꯤꯌꯥꯏ, ꯀꯅꯥꯗ ꯌꯦꯡꯉꯒ ꯊꯧꯕꯗꯅꯣꯕ ꯅꯪꯅ ꯑꯃꯨꯛ ꯂꯣꯡꯁꯤꯜꯂꯤꯁꯤꯕꯣ? ꯀꯩꯝꯇ ꯁꯣꯛꯇꯕ꯭ꯔꯣ? ꯆꯩꯅꯥꯒ ꯑꯃꯠꯇ ꯐꯥꯎꯗꯕ꯭ꯔꯥ ꯋꯥꯅꯦ?" ꯍꯤꯌꯥꯏ ꯋꯥꯈꯜꯗꯨ ꯃꯪꯂꯒ ꯑꯗꯨꯝ ꯈꯨꯝꯂꯩ꯫ "ꯅꯪ ꯌꯦꯡꯂꯤꯉꯩꯗ ꯑꯁꯨꯛ ꯐꯖꯕ ꯂꯩꯔꯥꯡꯕꯨ ꯀꯔꯝꯕ ꯈꯣꯏꯃꯨꯅ ꯉꯥꯎꯔꯣꯏ ꯑꯩꯒꯤ ꯊꯃꯣꯏꯒꯤ?" ꯍꯥꯏꯕ ꯂꯣꯏꯗ꯭ꯔꯤꯉꯩ ꯂꯩꯆꯤꯜ ꯍꯤꯌꯥꯏꯒꯤ ꯃꯅꯥꯀꯣꯡꯗ ꯈꯖꯤꯛ ꯆꯪꯁꯤꯜꯂꯒ, "ꯗꯥ ꯍꯤꯌꯥꯏ!" ꯆꯤꯡꯂꯒ ꯀꯧꯔꯤꯕꯅꯤ꯫ ꯍꯤꯌꯥꯏ ꯒ꯭ꯌꯥꯟ ꯈꯪꯂꯥꯛ ꯂꯥꯛꯇꯨꯅ, "ꯍꯥꯎ, ꯍꯥꯎ, ꯊꯣꯏꯕꯤ, ꯀꯩ ꯍꯥꯏꯒꯦ?" ꯍꯤꯌꯥꯏꯗ ꯁꯝꯕ ꯃꯈꯨꯠꯇꯨꯗꯤ ꯊꯥꯗꯣꯛꯇꯦ꯫ ꯃꯈꯨꯠ ꯅꯥꯝꯃꯅ ꯃꯈ꯭ꯋꯥꯡꯗ ꯃꯦꯠꯂꯒ, "ꯑꯩꯅ ꯉꯁꯥꯏꯗꯒꯤ ꯁꯣꯛꯄ꯭ꯔꯥꯅ ꯍꯪꯂꯤꯁꯦ ꯇꯥꯗꯕ꯭ꯔꯥꯕ? ꯅꯪꯀꯣ ꯆꯨꯔꯜ ꯄꯔꯣꯜ ꯄꯪꯂꯣꯟꯗ ꯂꯣꯜꯂꯦ꯫" "ꯁꯣꯛꯇꯤꯌꯦ꯫ ꯅꯪꯒꯤ ꯁꯛꯇꯝꯁꯤꯅ ꯑꯁꯣꯛꯄꯒ ꯂꯣꯏꯅ ꯐꯈ꯭ꯔꯕ ꯀꯩꯅꯣ?" ꯂꯩꯆꯤꯜ ꯐꯖꯔꯤꯉꯩ ꯃꯊꯛꯇꯨꯗ ꯃꯃꯣꯟ ꯃꯤꯅꯣꯛ ꯑꯃꯁꯨ ꯇꯞꯅ ꯇꯝꯂꯛꯏ꯫ ꯑꯗꯨꯒ, "ꯑꯩ ꯐꯖꯕ꯭ꯔꯣ ꯗꯥ ꯍꯤꯌꯥꯏ?" ꯍꯤꯌꯥꯏ ꯐꯥꯒꯤ ꯑꯣꯏ ꯀꯩ ꯑꯣꯏ, "ꯐꯖꯃꯟꯗꯅ ꯅꯪꯁꯦ ꯑꯩꯒꯤ ꯑꯣꯏꯅꯤꯡꯂꯛꯏꯕ꯫" "ꯌꯥꯔꯦꯀꯣ, ꯊꯕꯛ ꯆꯠꯀꯗꯕ ꯑꯣꯏꯔꯗꯤ ꯊꯦꯡꯉꯅꯤ, ꯆꯠꯂꯣꯁꯣ꯫" ꯍꯤꯌꯥꯏ ꯃꯣꯃꯣꯟ ꯅꯣꯛꯇꯨꯅ ꯒꯥꯔꯤꯗꯨ ꯏꯟꯈꯠꯂꯒ ꯊꯧꯗꯨꯅ ꯆꯠꯈ꯭ꯔꯦ꯫ ꯍꯤꯌꯥꯏ ꯍꯦꯛ ꯆꯠꯈꯤꯕꯒ ꯉꯥꯟꯊꯣꯏ ꯒꯥꯔꯤ ꯊꯧꯗꯣꯔꯛꯏ꯫ ꯂꯩꯆꯜꯁꯨ ꯀꯥꯈꯠꯂꯒ ꯇꯣꯡꯂꯦ꯫ ꯒꯥꯔꯤ ꯊꯧꯕ ꯍꯧꯔꯛꯄꯗꯨꯗ ꯃꯆꯦꯗ ꯋꯥ ꯉꯥꯡꯕ ꯍꯧꯔꯛꯏ꯫ "ꯆꯦ, ꯑꯁꯦꯡꯕ ꯑꯩ ꯀꯩꯅꯣꯝꯃ ꯍꯪꯒꯦ, ꯅꯪ ꯈꯨꯝꯃꯧꯀꯣ꯫" ꯉꯥꯟꯊꯣꯏ ꯊꯧꯅ ꯊꯧꯅ, "ꯀꯩ ꯋꯥꯍꯪꯅꯣ? ꯍꯪꯉꯧꯗꯅ꯫" "ꯆꯦꯁꯦ ꯅꯨꯄꯥꯒ ꯀꯣꯏꯕ꯭ꯔꯥꯕ?" "ꯆꯠꯂꯣ ꯑꯥꯗ, ꯀꯗꯥꯏꯗꯒꯤ ꯅꯨꯄꯥꯅꯣ?" "ꯑꯗꯨꯗꯤ ꯄꯥꯝꯕꯗꯤ ꯂꯩꯕ꯭ꯔꯣ?" "ꯑꯩ ꯅꯨꯄꯥ ꯅꯍꯥ ꯌꯥꯕ ꯃꯤꯔꯥꯕ? ꯍꯥ? ꯑꯉꯥꯡ ꯅꯪ ꯊꯥꯖꯤꯜꯂꯛꯄ ꯍꯦꯛ꯫" "ꯑꯦ, ꯑꯗꯨꯒ ꯑꯩꯅ ꯗꯥ ꯊꯅꯤꯜ ꯄꯜꯂꯤ ꯈꯨꯗꯤꯡ ꯅꯪꯅ ꯏꯀꯥꯏꯕꯣꯏ ꯁꯥꯎꯕꯣꯏ ꯇꯧꯔꯤꯗꯨꯅ ꯀꯩꯒꯤ?" ꯉꯥꯟꯊꯣꯏ ꯍꯟꯗꯛꯇꯤ ꯇꯨꯃꯤꯟ ꯂꯩ꯫ ꯂꯩꯆꯜꯅ ꯀꯔꯦꯝꯅꯕꯣꯏ, "ꯊꯥꯖꯗꯕ ꯀꯣꯝꯗ ꯉꯥ ꯂꯩꯌꯦꯗꯨꯅꯤ꯫" ꯉꯥꯟꯊꯣꯏ ꯅꯣꯛꯐꯦꯠꯇꯃꯛ ꯇꯧꯈꯤ꯫ ꯂꯩꯆꯜꯁꯨ ꯍꯦꯛ ꯀꯨꯝꯊꯔꯛꯄꯒ ꯂꯥꯡꯂꯦꯟꯅ ꯌꯧꯁꯤꯜꯂꯛꯄꯒ ꯃꯄꯥ ꯃꯄꯥ ꯆꯥꯅꯩ꯫ ꯂꯩꯆꯜ ꯂꯥꯡꯂꯦꯟꯗ ꯍꯪꯂꯛꯏ, "ꯃꯅꯨꯡꯗ ꯇꯧꯗꯣꯏꯔꯣ ꯃꯣꯏꯒꯤꯁꯦ?" ꯂꯥꯡꯂꯦꯟꯅ, "ꯅꯪꯅ ꯀꯅꯥꯅꯣ? ꯁꯤꯗ ꯀꯩꯗꯧꯕ ꯌꯥꯎꯗꯣꯏꯕ? ꯇꯧꯕꯒꯤꯗꯤ ꯑꯁꯤꯗꯅꯤ꯫" "ꯑꯣ꯫" ꯍꯥꯏꯔꯝꯂꯒ ꯑꯅꯤꯃꯛ ꯃꯈꯣꯡꯗꯣ ꯊꯥꯡꯗꯨꯅ ꯂꯥꯛꯏ꯫ ꯂꯥꯏꯁꯪꯒꯤ ꯒꯦꯠꯇꯣ ꯃꯈꯣꯡ ꯍꯦꯛ ꯀꯥꯟꯁꯤꯜꯂꯛꯄꯒ ꯊꯥꯜꯂꯝꯕ ꯀꯦꯟꯗꯜꯈꯩ ꯑꯃꯨꯛꯇ ꯆꯞ ꯃꯥꯟꯅꯅ ꯂꯣꯏ ꯃꯨꯠꯈꯤ꯫ ꯀꯦꯟꯗꯜ ꯊꯥꯡꯒꯠꯂꯝꯕ ꯔꯤꯅꯥꯒ ꯄꯨꯖꯥꯒ ꯉꯛꯅ ꯑꯣꯟꯊꯣꯔꯛꯏ꯫ ꯅꯨꯄꯤ ꯑꯅꯤ ꯂꯦꯞꯇꯨꯅ ꯂꯩꯔꯝꯕꯗꯨꯗ ꯔꯤꯅꯥꯅ ꯍꯥꯟꯅ, "ꯕꯦꯝꯃ ꯂꯥꯡꯂꯦꯟ, ꯂꯥꯛꯑꯣ ꯁꯤꯗ꯫ ꯍꯦ, ꯅꯪ ꯀꯅꯥꯅꯣ? ꯃꯐꯝꯁꯤꯗ ꯅꯪ ꯆꯪꯂꯛꯄꯗ ꯃꯩꯒ ꯂꯣꯏꯅ ꯃꯨꯠꯈ꯭ꯔꯦꯅꯦ꯫ ꯃꯁꯦ ꯐꯠꯇꯕꯒꯤ ꯈꯨꯗꯝꯅꯤ꯫" ꯄꯨꯖꯥ ꯁꯥꯎꯅ, "ꯂꯩꯆꯦꯜ, ꯁꯤꯗ ꯂꯥꯛꯑꯣ꯫ ꯍꯥ, ꯃꯈꯣꯏꯒꯤ ꯃꯤꯁꯤꯅ ꯆꯪꯂꯛꯄꯗ ꯃꯨꯠꯂꯒ ꯑꯩꯈꯣꯏꯒꯤ ꯂꯩꯆꯤꯜꯗꯁꯨ ꯇꯥꯏꯅꯁꯥꯏ꯫ ꯇꯤꯟꯃꯨ ꯂꯥꯏꯃꯨꯒꯤ ꯐꯦꯃꯤꯂꯤ꯫" ꯔꯤꯅꯥ ꯌꯥꯝ ꯎꯍꯧꯕꯒꯤ ꯇꯥꯏꯞꯇ ꯋꯥꯗꯨ ꯉꯥꯡꯂꯛꯏ꯫ "ꯍꯦ, ꯅꯈꯣꯏꯒꯤ ꯅꯨꯄꯤꯁꯤꯅ ꯍꯦꯛ ꯀꯥꯟꯁꯤꯜꯂꯛꯄꯒꯅꯤꯅꯦ ꯃꯨꯠꯂꯤꯕꯁꯦ꯫" ꯄꯨꯖꯥ ꯍꯟꯗꯛꯇꯤ ꯁꯥꯎꯒꯠꯂꯛꯏ꯫ "ꯅꯪ ꯅꯃꯤꯠꯇꯣ ꯅꯊꯨꯟꯗ ꯄꯥꯟꯕ꯭ꯔꯣ? ꯂꯣꯏꯅ ꯎꯕ ꯐꯪꯂꯤꯁꯤꯅꯤꯁꯦ꯫ ꯅꯣꯏꯒꯤ ꯂꯥꯏ ꯈꯣꯏꯔꯝꯅꯤ ꯍꯥꯏꯔꯒ ꯁ꯭ꯀꯔꯠ ꯁꯦꯠꯂꯒ ꯂꯥꯛꯄꯤꯁꯦ ꯁꯤꯅꯅꯤ ꯐꯠꯇꯕꯒꯤ ꯈꯨꯗꯝ ꯑꯣꯏꯔꯤꯁꯦ꯫" ꯔꯤꯅꯥ ꯃꯈꯥ ꯇꯥꯔꯛꯏ꯫ "ꯃꯊꯣꯡ ꯃꯔꯝ ꯈꯪꯗꯕ ꯃꯤ ꯄꯨꯁꯤꯜꯂꯒ ꯑꯐꯥꯎꯒꯁꯨ ꯁꯥꯖꯔꯤꯌꯦ꯫ ꯍꯥ ꯍꯥꯏꯌꯣ, ꯐꯠꯇꯕ ꯄꯨꯝꯕꯅꯦ ꯅꯈꯣꯏꯒꯤ ꯏꯃꯨꯡꯗ ꯂꯣꯏꯅ ꯇꯥꯔꯣ꯫ ꯁꯨ, ꯁꯨ, ꯁꯨ!" ꯄꯨꯖꯥ ꯐꯨꯛ ꯍꯧꯒꯠꯂꯒ ꯃꯇꯤꯟꯗꯣ ꯊꯨꯏ ꯊꯨꯏ ꯁꯤꯠꯂꯤ꯫ "ꯅꯪꯒꯤ ꯄꯥꯞ ꯆꯦꯜꯂꯕ ꯅꯆꯤꯟꯗꯨꯅꯅꯦ ꯑꯩꯈꯣꯏꯗꯒ ꯑꯗꯨꯃꯥꯏꯅ ꯍꯥꯏꯕ ꯁꯥꯏ꯫ ꯅꯆꯤꯟꯗꯣ ꯊꯨꯒꯥꯏꯔꯨꯔꯣ ꯍꯥ?" ꯔꯤꯅꯥꯁꯨ ꯐꯨꯛ ꯍꯧꯒꯠꯂꯛꯏ꯫ "ꯍꯦꯔꯥ, ꯅꯪꯅ ꯊꯨꯒꯥꯏꯔꯒ ꯑꯩꯅ ꯖꯒꯣꯏ ꯈꯨꯊꯦꯛ ꯇꯝ ꯂꯩꯇꯥꯔꯦ꯫ ꯃꯊꯣꯡ ꯃꯔꯝ ꯈꯪꯗꯕ ꯃꯤꯒ ꯂꯣꯏꯅꯕꯤ꯫ ꯅꯪꯒꯤꯁꯤꯗꯤ ꯃꯊꯣꯡ ꯃꯔꯝ ꯈꯪꯕ ꯃꯤꯅꯤꯀꯣ꯫ ꯁꯦ, ꯏꯖꯨꯀꯦꯁꯟ ꯃꯤꯅꯤꯁꯇꯔꯒꯤ ꯃꯆꯥꯅꯨꯄꯤ ꯊꯥꯗꯣꯏ꯫ ꯈꯪꯂꯕ? ꯁꯤꯌꯥ꯫ ꯑꯗꯨꯒ ꯑꯃꯁꯨ ꯍꯥꯏꯒꯦ, ꯇꯥꯖꯧ꯫ ꯃꯁꯦ ꯏꯃꯧ ꯑꯣꯏꯗꯧꯔꯤꯕ꯫ ꯂꯩꯆꯦꯜ ꯈꯪꯄ꯭ꯔꯦꯛ ꯈꯪꯉꯤ ꯍꯧꯖꯤꯛꯀꯤ ꯋꯥꯍꯩꯗꯨꯗꯤ꯫ ꯑꯗꯨꯕꯨ ꯉꯔꯥꯡ ꯄꯨꯖꯥꯅ ꯍꯥꯏꯔꯛꯈꯤꯕ ꯗꯥꯏꯂꯣꯛ ꯃꯌꯥꯝꯗꯣ, ꯐꯣꯔꯃꯨꯂꯥ ꯃꯌꯥꯝꯗꯣ ꯄꯥꯟꯕ ꯍꯧꯔꯛꯏ꯫ ꯃꯥꯁꯨ ꯇꯞꯅ ꯃꯣꯡꯍꯥꯗ ꯍꯧꯒꯠꯂꯒ ꯌꯥꯝꯅ ꯏꯪꯕ ꯈꯣꯟꯖꯦꯜꯗ, "ꯌꯥꯔꯦꯁꯦ ꯏꯃꯥ, ꯈꯪꯖꯗ ꯇꯧꯔꯤꯅꯤ, ꯍꯥꯏꯅꯤꯡꯈꯩ ꯍꯥꯏꯖꯁꯅꯨ꯫ ꯂꯥꯏ ꯈꯣꯏꯔꯝꯅꯤ ꯍꯥꯏꯔꯒ ꯁ꯭ꯀꯔꯠ ꯁꯦꯠꯂꯒ ꯂꯥꯛꯄ ꯃꯥꯅ ꯆꯪꯕꯗ ꯃꯨꯠꯇꯅ ꯑꯩꯅ ꯆꯪꯂꯛꯄꯗ ꯃꯨꯠꯀꯗ꯭ꯔꯣ? ꯑꯆꯨꯝꯕꯗꯨꯗꯤ ꯀꯣꯟꯅ ꯑꯗꯨꯝ ꯈꯪꯂꯛꯀꯅꯤꯁꯦ꯫" "ꯏꯃꯧꯅ ꯍꯥꯏꯕ ꯆꯨꯝꯃꯤ꯫ ꯂꯥꯛꯑꯣ, ꯏꯃꯥꯒꯅꯦ ꯆꯨꯈꯠꯁꯤꯁꯦ ꯀꯦꯟꯗꯜꯁꯤꯡꯁꯦ꯫" ꯔꯤꯅꯥ ꯃꯌꯥ ꯀꯨꯝꯂꯒ ꯄꯨꯖꯥ ꯇꯥꯅꯕꯗꯤ ꯍꯥꯏꯔꯦ꯫ "ꯏꯃꯧ ꯗꯥꯏꯔꯦꯛꯇꯔ, ꯁꯦ ꯀꯦꯟꯗꯜ ꯆꯨꯈꯠꯁꯤ, ꯂꯥꯛꯑꯣ꯫" ꯀꯦꯟꯗꯜꯁꯤꯡꯗꯣ ꯑꯃꯨꯛ ꯂꯣꯏꯅ ꯆꯨꯈꯠꯈ꯭ꯔꯦ꯫ ꯀꯔꯝꯅꯁꯨ ꯐꯒꯅꯤ ꯀꯦꯟꯗꯜ ꯃꯌꯥꯝ ꯑꯗꯣ ꯑꯃꯨꯛꯇꯗ ꯄꯨꯂꯞ ꯃꯨꯠꯄ ꯍꯥꯏꯕꯁꯦ ꯐꯠꯇꯕ ꯑꯃꯒꯤ ꯃꯃꯤꯅꯤ꯫ ꯀꯅꯥꯅꯣ ꯐꯠꯇꯕ ꯑꯁꯦ? ꯂꯥꯡꯂꯦꯟ ꯑꯣꯏꯗꯣꯔꯤꯕ꯭ꯔꯥ ꯅꯠꯇ꯭ꯔꯒ ꯂꯩꯆꯦꯜ? ꯑꯗꯨ ꯈꯪꯒꯦ ꯍꯥꯏꯔꯕꯗꯤ ꯒꯦꯠꯇꯨꯗ ꯄꯥꯟꯕ ꯀꯦꯃꯦꯔꯥꯗꯨꯗ ꯌꯦꯡꯕ ꯇꯥꯔꯤꯕ꯭ꯔꯥ? ꯑꯗꯨꯕꯨ ꯉꯥꯏꯍꯥꯛ ꯂꯩꯔꯒ ꯀꯥꯎꯈ꯭ꯔꯗꯕꯅꯤ꯫ ꯐꯠꯇꯕ ꯑꯃꯗꯤ ꯇꯥꯗꯣꯔꯤ ꯏꯃꯨꯡ ꯑꯁꯤ꯫ ꯀꯅꯥꯒꯤ ꯃꯔꯝꯗꯩꯅꯣ? ꯂꯥꯡꯂꯦꯟ ꯀꯦꯟꯗꯜ ꯊꯥꯟꯅ ꯊꯥꯟꯅ ꯃꯃꯣꯟ ꯃꯤꯅꯣꯛ ꯈꯖꯤꯛ ꯇꯝꯈꯤ꯫ ꯂꯩꯆꯦꯜꯗꯤ ꯃꯥꯒꯤ ꯊꯣꯛꯄ ꯐꯝꯗꯨꯅ ꯂꯩ꯫ ꯃꯤꯁꯨ ꯂꯣꯏꯅ ꯁꯨꯔꯛꯂꯦ, ꯉꯥꯟꯕꯒ ꯂꯣꯌꯥꯒꯁꯨ ꯌꯥꯝꯅ ꯅꯥꯟꯅ ꯊꯣꯛꯂꯛꯏ꯫ ꯂꯩꯆꯦꯜ ꯑꯅꯤꯗꯨꯕꯨ ꯑꯣꯟꯊꯣꯛꯂꯒ ꯌꯦꯡꯂꯒ ꯃꯆꯤꯟꯗ ꯁꯣꯜꯂꯤ, "ꯒꯦꯠꯁꯦ ꯍꯥꯟꯅ ꯀꯥꯜꯂꯛꯄ ꯃꯤꯗꯨꯅ ꯍꯦꯟꯅ ꯑꯣꯏꯖꯗꯣꯏꯅꯤꯀꯣ꯫" ꯑꯉꯥꯡ ꯅꯆꯦꯗ ꯅꯥꯀꯟ ꯑꯃꯗ ꯌꯦꯛꯂꯒ ꯑꯃꯗ ꯌꯦꯛꯇꯕꯤ ꯃꯊꯛꯇ ꯂꯪꯈꯠꯂꯒ ꯊꯔꯣ ꯊꯔꯣ ꯑꯣꯜꯂꯒ ꯇꯥꯔꯛꯄꯒꯤ ꯈꯨꯠꯁꯥꯟꯅꯗꯣ ꯑꯗꯨꯒ ꯍꯥꯏꯔꯞ ꯃꯥꯟꯅꯅ ꯈꯟꯖꯔꯤꯕꯅꯤ꯫ ꯂꯩꯆꯦꯜ ꯉꯥꯟꯕꯒ ꯂꯣꯌꯥꯒ ꯆꯞ ꯃꯥꯟꯅꯅ ꯃꯈꯣꯡꯗꯨ ꯀꯥꯟꯁꯤꯜꯂꯛꯏ꯫ ꯂꯩꯆꯦꯜꯅ, "ꯁꯦꯝ ꯁꯦꯝ꯫"